ꯀꯨꯀꯤ ꯅꯥꯔꯀꯣ ꯇꯦꯔꯣꯔꯤꯁꯠꯁꯤꯡꯅ ꯅꯥꯒꯥ ꯐꯨꯔꯨꯞꯀꯤ ꯃꯊꯛꯇ ꯍꯟꯖꯤꯟ ꯍꯟꯖꯤꯟ ꯃꯤꯍꯥꯠ ꯃꯤꯄꯨꯟ ꯆꯠꯊꯔꯤꯕ ꯑꯁꯤꯒꯤ ꯑꯆꯨꯝꯕ ꯋꯥꯌꯦꯜ ꯐꯪꯗ꯭ꯔꯤꯕ ꯐꯥꯎꯕ ꯇꯨꯃꯤꯟꯅ ꯈꯛ ꯂꯩꯊꯣꯛꯂꯣꯏ, ꯆꯞ ꯆꯥꯅ ꯊꯦꯡꯅꯒꯅꯤ ꯍꯥꯏꯅ All Naga Students Association Manipur, ꯑꯟꯁꯝꯒꯤ former president Isaac ꯄꯤꯇꯔꯅ ꯐꯣꯡꯗꯣꯛꯈ꯭ꯔꯦ꯫ ꯋꯥꯐꯝ ꯑꯁꯤ ꯉꯔꯥꯡ ꯑꯌꯨꯛ ꯀꯥꯡꯄꯣꯛꯄꯤ ꯗꯤꯁꯇ꯭ꯔꯤꯛꯀꯤ ꯃꯅꯨꯡ ꯆꯟꯕ ꯅ꯭ꯌꯨ ꯀꯩꯊꯦꯜꯃꯥꯟꯕꯤ ꯄꯨꯂꯤꯁ ꯁ꯭ꯇꯦꯁꯟꯅ ꯀꯣꯟꯕ ꯄꯣꯡꯔꯤꯡꯂꯣꯡ ꯑꯃꯗꯤ ꯄꯣꯟꯗꯥꯏꯖꯥꯡ ꯑꯅꯤꯒꯤ ꯂꯣꯟꯅꯕ ꯎꯃꯪ ꯑꯃꯗ ꯈꯨꯠꯂꯥꯏ ꯃꯇꯤꯛ ꯆꯥꯅ ꯄꯥꯏꯕ ꯀꯨꯀꯤ ꯇꯦꯔꯣꯔꯤꯁꯠꯁꯤꯡꯅ ꯍꯥꯠꯇꯣꯛꯄꯤꯈ꯭ꯔꯕ ꯆꯨꯟꯖꯥꯡꯂꯨꯡ ꯄꯥꯟꯃꯩ, ꯃꯁꯥꯒꯤ ꯆꯍꯤ 57ꯀꯤ ꯑꯁꯤꯕ ꯍꯛꯆꯥꯡ ꯄꯣꯁꯠ ꯃꯣꯔꯇꯦꯝ ꯇꯧꯅꯕ ꯔꯤꯝꯁꯀꯤ ꯃꯤꯔꯦꯜꯁꯪꯗ ꯄꯨꯔꯛꯄꯗ ꯃꯍꯥꯛꯅ ꯐꯣꯡꯗꯣꯛꯈꯤꯕꯅꯤ꯫ ꯆꯨꯟꯖꯥꯡꯂꯨꯡ ꯄꯥꯟꯃꯩ ꯃꯤꯅꯨꯡꯁꯤ ꯂꯩꯇꯅ ꯍꯥꯠꯇꯣꯛꯂꯝꯕ ꯑꯗꯨꯒꯤ ꯃꯇꯥꯡꯗ ꯑꯥꯏꯖꯦꯛ ꯄꯤꯇꯔꯅ ꯍꯥꯏ, ꯊꯧꯗꯣꯛ ꯑꯁꯤ ꯀꯝꯗꯧꯅ ꯊꯣꯛꯈꯤꯕꯅꯣ ꯍꯥꯏꯕꯁꯤ ꯄꯨꯝꯅꯃꯛꯅ ꯈꯪꯅꯔꯕ ꯋꯥꯐꯝꯅꯤ꯫ ꯑꯁꯤꯒꯨꯝꯕ ꯃꯈꯜꯒꯤ ꯊꯧꯗꯣꯛ ꯑꯁꯤ ꯉꯁꯤꯅ ꯑꯍꯥꯟꯕ ꯅꯠꯇꯦ꯫ ꯇꯃꯦꯡꯂꯣꯡ ꯗꯤꯁꯇ꯭ꯔꯤꯛꯀꯤ ꯇꯣꯉꯥꯟ ꯇꯣꯉꯥꯟꯕ ꯃꯐꯝꯗ ꯈꯨꯟꯗꯥꯔꯤꯕ ꯖꯦꯂꯤꯌꯥꯡꯔꯣꯡꯁꯤꯡꯗ ꯇꯠꯇꯅ ꯊꯣꯛꯂꯕ ꯊꯧꯗꯣꯛ ꯑꯃꯅꯤ꯫ ꯃꯃꯥꯡꯗ ꯃꯤꯆꯝ ꯇꯔꯨꯛ ꯃꯐꯝ ꯈꯪꯗꯅ ꯃꯥꯡꯈꯤꯕ ꯑꯗꯨꯗ ꯁ꯭ꯇꯦꯠ ꯑꯃꯗꯤ ꯁꯦꯟꯇꯔ ꯂꯩꯉꯥꯛꯅ ꯀꯔꯤꯒꯤ ꯇꯨꯃꯤꯟꯅ ꯂꯩꯁꯤꯜꯂꯤꯕꯅꯣ? ꯀꯨꯀꯤ ꯅꯥꯔꯀꯣ ꯇꯦꯔꯣꯔꯤꯁꯠꯁꯤꯡꯅ ꯃꯤ ꯑꯃꯒꯤ ꯄꯨꯟꯁꯤ ꯑꯁꯤ ꯀꯔꯤꯁꯨ ꯂꯩꯇꯅ ꯈꯟꯗꯨꯅ ꯆꯠꯊꯔꯛꯂꯤꯕ ꯊꯕꯛ ꯊꯧꯑꯣꯡꯁꯤꯡ ꯑꯁꯤꯒꯤ ꯑꯆꯨꯝꯕ ꯋꯥꯌꯦꯜ ꯐꯪꯗ꯭ꯔꯤꯕ ꯐꯥꯎꯕ ꯅꯥꯒꯥ ꯐꯨꯔꯨꯞ ꯈꯨꯗꯤꯡꯃꯛ ꯑꯄꯨꯟꯕ ꯂꯤꯡꯖꯦꯜ ꯑꯃ ꯁꯥꯒꯠꯇꯨꯅ ꯊꯦꯡꯅꯃꯤꯟꯅꯕ ꯆꯪꯏ꯫ ꯃꯁꯤꯗ ꯅꯠꯇꯅ, ꯂꯥꯏꯕꯛ ꯊꯤꯕ ꯊꯧꯗꯣꯛ ꯑꯗꯨꯗ ꯂꯩꯈꯤꯗ꯭ꯔꯕ ꯆꯨꯟꯖꯥꯡꯂꯨꯡ ꯄꯥꯟꯃꯩꯒꯤ ꯏꯃꯨꯡ ꯃꯅꯨꯡꯒꯤ ꯑꯋꯥꯕꯗꯁꯨ ꯅꯥꯒꯥ ꯐꯨꯔꯨꯞ ꯈꯨꯗꯤꯡꯃꯛꯅ ꯁꯔꯨꯛ ꯌꯥꯔꯤ ꯍꯥꯏꯅ ꯃꯍꯥꯛꯅ ꯐꯣꯡꯗꯣꯛꯈꯤ꯫ ꯑꯩꯈꯣꯏꯒꯤ ꯔꯣꯡꯃꯥꯏ ꯀꯝꯃꯨꯅꯤꯇꯤꯒꯤ ꯄ꯭ꯔꯖꯥ ꯃꯌꯥꯝꯗ ꯍꯥꯏꯅꯤꯡꯕꯁꯤ, ꯋꯥꯈꯜ ꯄꯤꯛꯂꯣꯏꯁꯤ꯫ ꯋꯥꯈꯜ ꯑꯁꯤꯗ ꯑꯩꯈꯣꯏꯅ ꯍꯟꯊꯔꯒ ꯖꯁꯇꯤꯁ ꯄꯨꯔꯛꯇ꯭ꯔꯤꯕ ꯐꯥꯎꯕ ꯑꯩꯈꯣꯏ ꯂꯦꯞꯃꯤꯟꯅꯒꯅꯤ ꯍꯥꯏꯕꯁꯦ ꯑꯩꯈꯣꯏ ꯑꯟꯁꯝ ꯑꯣꯟ ꯕꯤꯍꯥꯐꯇ ꯑꯩꯈꯣꯏ ꯊꯝꯖꯅꯤꯡꯉꯤ꯫ ꯃꯔꯝ ꯑꯗꯨꯅ, and the question is to the government now, the government of Manipur as well as to the government of India. We want justice. Why we are silent? Why Manipur is silent? Why the government of India is silent? ꯀꯔꯤ ꯃꯔꯝꯒꯤꯅꯣ? ꯑꯁꯨꯃꯥꯏꯅ ꯑꯁꯨꯝ ꯔꯤꯄꯤꯇꯦꯠ, ꯔꯤꯄꯤꯇꯦꯠ ꯑꯩꯈꯣꯏꯒꯤ ꯅꯥꯒꯥ ꯀꯝꯃꯨꯅꯤꯇꯤꯗ ꯑꯁꯨꯃꯥꯏꯅ ꯊꯣꯛꯍꯟꯕꯁꯦ ꯀꯔꯤ ꯃꯔꯝꯒꯤꯅꯣ? SDPO ꯍꯣꯏ, ꯑꯗꯣ ꯂꯥꯛꯑꯦ, ꯄꯨꯂꯤꯁꯁꯤꯡ ꯂꯥꯛꯑꯦꯀꯣ, ꯄꯨꯂꯤꯁꯁꯤꯡ ꯂꯥꯛꯑꯦ, ꯑꯦꯗꯤꯁꯅꯦꯜ SPꯁꯨ ꯂꯥꯛꯑꯦ, OCꯁꯨ ꯂꯥꯛꯑꯦꯀꯣ꯫ ꯑꯗꯨ ꯂꯥꯛꯑꯒ ꯑꯩꯈꯣꯏꯒꯤ ꯑꯁꯥꯝ ꯔꯥꯏꯐꯜꯒ ꯇꯧꯔꯒ CRPꯒ ꯀꯥꯈꯠꯂꯒ, ꯗꯦꯗ ꯕꯣꯗꯤꯒꯤ ꯃꯐꯝ ꯊꯣꯛꯄ ꯊꯧꯗꯣꯛ ꯊꯣꯛꯐꯝꯗꯨꯗ ꯆꯪꯂꯒ ꯌꯦꯡꯕ ꯃꯇꯝꯗ ꯃꯥꯁꯦ ꯇꯨꯔꯒ ꯁꯤꯔꯒ ꯂꯩꯔꯝꯕꯒꯤ ꯋꯥꯅꯦꯕ꯫ ꯃꯀꯣꯛꯇꯨꯁꯨ, ꯃꯈꯣꯡꯗ, ꯃꯈꯣꯡꯁꯦ ꯄꯨꯂꯞ ꯇꯣꯏꯈ꯭ꯔꯦꯀꯣ, ꯃꯈꯣꯡꯁꯦ ꯅꯥꯀꯜ ꯑꯃꯗꯤ ꯂꯩꯇ꯭ꯔꯦ, ꯑꯗꯨ ꯃꯀꯣꯛꯇ ꯍꯥꯞꯄꯤꯌꯦ꯫ ꯑꯗꯨꯅ ꯃꯥ ꯍꯤꯡꯕ ꯉꯝꯗꯅ ꯑꯗꯨꯝ ꯆꯠꯈꯤꯕꯅꯦꯕ꯫